ꯁꯣꯅꯣ, ꯅꯪ ꯑꯩꯒꯤ ꯄꯥꯎꯈꯨꯝ ꯄꯤꯗ ꯌꯥꯔꯣꯏ, ꯅꯠꯇ꯭ꯔꯗꯤ ꯅꯪ ꯆꯠꯄ ꯌꯥꯔꯣꯏ꯫" ꯍꯤꯌꯥꯏꯅ ꯂꯤꯒꯤ ꯃꯈꯨꯠꯇꯨ ꯇꯞ ꯄꯥꯏ꯫ ꯂꯤ ꯃꯈꯨꯠꯇꯨ ꯀꯟꯊꯣꯛꯑꯒ ꯈꯨꯕꯥꯛꯅ ꯊꯥꯖꯤꯜꯂꯤ꯫ "ꯅꯪꯒꯤꯁꯦ ꯃꯤ ꯎꯁꯤꯠꯇ꯭ꯔꯤꯔꯣ? ꯑꯩꯅ ꯀꯩꯝꯇ ꯍꯥꯏꯗꯕꯁꯤꯗ ꯌꯥꯔꯅꯤ ꯍꯥꯏꯗꯅ ꯇꯧꯔꯤꯔꯣ? ꯅꯪ ꯃꯇꯨꯡꯗ ꯑꯩꯒꯤ ꯂꯝꯕꯤꯗ ꯑꯃꯨꯛ ꯍꯟꯅ ꯌꯦꯜꯂꯕꯗꯤ ꯅꯪ ꯑꯐꯕ ꯑꯣꯏꯔꯣꯏ꯫ ꯅꯁꯥꯅ ꯌꯥꯎ꯫" "ꯑꯣꯏ, ꯌꯥꯏꯉꯥ!" ꯀꯧꯔꯛꯂꯤꯕꯗꯨ ꯌꯥꯏꯉꯥꯟꯕꯒꯤ ꯂꯩꯀꯥꯏꯒꯤ ꯂꯨꯅ ꯇꯤꯟꯅꯕ ꯃꯃꯥꯟꯅꯕ ꯉꯥꯟꯕꯅꯤ꯫ ꯃꯃꯤꯡ ꯐꯥꯎ ꯍꯥꯏꯐꯦꯠ ꯃꯥꯟꯅꯅ ꯊꯣꯜꯂꯤꯕꯅꯤ꯫ "ꯉꯥꯡꯕ꯫" ꯉꯥꯡꯕꯅ, "ꯑꯁ, ꯅꯪ ꯁꯤꯗ ꯆꯠꯈꯤꯅ ꯏꯃꯥꯅ ꯍꯥꯏꯕꯗꯩ ꯑꯩ ꯅꯪ ꯊꯤꯔꯛꯏꯅꯦ꯫ ꯀꯩꯗꯧꯔꯤꯕ ꯅꯪꯗꯤ ꯁ꯭ꯋꯥꯏꯗ?" "ꯀꯩꯝ ꯇꯧꯗꯦꯗ, ꯆꯠꯂꯁꯦ꯫" "ꯅꯨꯄꯥ, ꯑꯁꯤꯗ ꯆꯠꯈꯤꯕ ꯅꯨꯄꯤ ꯑꯍꯨꯝꯗꯩ ꯑꯃꯗꯤ ꯊꯃꯣꯏꯅ ꯈꯣꯏꯗꯥꯔꯦ꯫" "ꯑꯝꯇ ꯍꯥꯏꯕꯤꯒꯦꯔꯣ?" "ꯀꯔꯝꯕꯅꯣ?" "ꯈꯔ ꯋꯥꯡꯕ, ꯄꯥꯔꯞ ꯇꯧꯕ, ꯃꯁꯝꯒꯁꯦ ꯈꯔ ꯇꯦꯟꯕ, ꯃꯤ ꯃꯨꯇꯛ ꯇꯧꯕꯁꯦ꯫" ꯉꯥꯡꯕꯅ ꯍꯥꯏꯔꯤꯁꯤ ꯄꯤꯡꯀꯤꯕꯨꯅꯤ꯫ ꯌꯥꯏꯉꯥꯡꯕ, ꯉꯥꯡꯕ ꯄꯤꯡꯀꯤ ꯍꯣꯏꯒꯤ ꯃꯅꯥꯛꯇ ꯑꯃꯨꯛ ꯂꯥꯛꯏ꯫ ꯉꯥꯡꯕ ꯈꯔ ꯂꯥꯞꯅ ꯂꯩ꯫ ꯂꯤꯅ, "ꯅꯪ ꯀꯔꯤ ꯑꯃꯨꯛ ꯋꯥꯠꯂꯤꯒꯦ? ꯅꯪꯅ ꯄꯥꯝꯃꯤꯁꯤ ꯀꯩꯅꯣ?" ꯌꯥꯏꯅ, "ꯅꯠꯇꯦ, ꯋꯥ ꯑꯃ꯫" "ꯇꯥꯅꯤꯡꯗꯦ, ꯆꯠꯂꯣ, ꯅꯁꯛꯇꯣ ꯌꯦꯡꯅꯤꯡꯗꯤꯌꯦ꯫" ꯂꯤ ꯇꯣꯝꯕꯤꯒ ꯆꯠꯈꯤ꯫ ꯄꯤꯡꯀꯤꯗꯤ ꯌꯦꯡꯗꯨꯅ ꯂꯩꯍꯧꯔꯤ꯫ ꯌꯥꯏꯅ, "ꯄꯤꯡꯀꯤ, ꯅꯪꯗꯨ ꯑꯩꯈꯣꯏ ꯐ꯭ꯔꯦꯟ ꯉꯥꯡꯕꯅ ꯑꯃꯨꯛꯇ ꯍꯥꯏꯕꯤꯌꯣꯌꯦ, ꯄꯥꯝꯃꯤ꯫" ꯄꯤꯡꯀꯤꯅ, "ꯑꯥꯗ ꯍꯦꯔꯣ ꯁꯥꯔꯤꯕ ꯌꯥ ꯁꯣ ꯇꯧꯕꯁꯤꯔꯣ? ꯂꯩꯔꯝꯃꯣ ꯈꯪꯉꯦ꯫" "ꯑꯣꯏ, ꯍꯦꯔꯣ ꯁꯥꯕ, ꯅꯪꯂꯣ ꯉꯥꯡꯕ ꯍꯥꯏꯁꯦ?" "ꯃꯥꯅꯦ꯫ ꯑꯗꯨ ꯌꯥꯔꯕꯣ? ꯑꯩꯗꯤ ꯑꯩꯈꯣꯏ ꯌꯥꯏꯉꯥꯟꯕꯅ ꯑꯩꯒꯤ ꯃꯔꯝꯗ ꯍꯥꯏꯕꯗꯣ, ꯍꯥꯏꯌꯣ ꯍꯥꯏꯕꯗꯣ꯫" ꯉꯥꯡꯕ, ꯄꯤꯡꯀꯤꯅ ꯀꯃꯥꯏ ꯃꯅꯥꯛꯇ ꯂꯥꯛꯄꯁꯤꯗ ꯍꯔꯥꯎꯕꯅ ꯂꯣꯏꯔꯦ꯫ ꯍꯥꯏꯐꯝ ꯇꯧꯐꯝ ꯈꯪꯗ꯭ꯔꯦ꯫ ꯑꯗꯨꯒ ꯄꯤꯡꯀꯤꯗꯤ ꯅꯣꯛꯅꯤꯡꯕꯅ ꯁꯤꯗꯣꯔꯦ ꯉꯥꯡꯕꯒꯤ ꯃꯑꯣꯡꯗꯨꯗ꯫ ꯄꯤꯡꯀꯤꯅ, "ꯀꯔꯤ ꯍꯥꯏꯕ? ꯃꯥꯅ ꯅꯪꯉꯣꯟꯗ ꯍꯥꯏꯌꯣ ꯍꯥꯏ ꯍꯥꯏꯗꯣ ꯑꯩ ꯇꯥꯍꯧꯗ꯭ꯔꯦ꯫" ꯉꯥꯡꯕ ꯃꯔꯩ ꯇꯠꯂꯤ ꯇꯠꯂꯤ꯫ "ꯑꯩꯗꯣꯀꯣ, ꯅꯪꯗꯣ ꯅꯨꯡꯁꯤꯌꯦ, ꯄꯥꯝꯃꯦ ꯍꯥꯏꯕ꯫ ꯑꯗ ꯄꯥꯎꯈꯨꯝꯗꯤ, ꯑꯁ, ꯌꯥꯔꯦ, ꯑꯩ ꯆꯠꯂꯦ, ꯀꯣꯟꯅ ꯄꯥꯎꯈꯨꯝ ꯄꯤꯔꯣ꯫" ꯑꯁꯤ ꯍꯥꯏꯔꯒ ꯈꯣꯡꯊꯥꯡ ꯈꯔ ꯊꯥꯡꯈꯤ, ꯑꯃꯨꯛ ꯍꯟꯖꯤꯜꯂꯛꯑꯒ, "ꯁꯛꯊꯤꯕꯤ, ꯅꯣꯏꯗ ꯑꯉꯥꯡꯅ ꯍꯥꯏꯁꯦ ꯌꯥꯗ ꯌꯥꯔꯣꯏ꯫ ꯉꯁꯤꯗꯤ ꯀꯣꯏꯅꯔꯕꯅꯤꯀꯣ ꯅꯪ꯫ ꯑꯩ ꯆꯠꯂꯦ꯫" "ꯏ, ꯀꯔꯤ? ꯌꯣꯡ ꯅꯪꯉꯣꯟꯗ?" ꯉꯥꯡꯕ ꯌꯥꯏꯉꯥꯟꯕꯗꯧꯅ ꯄꯣꯁ ꯇꯥꯏ꯫ ꯃꯤ ꯋꯥꯡ ꯆꯥꯎꯏ꯫ ꯅꯨꯄꯤꯅ ꯍꯦꯛ ꯌꯦꯡꯕꯗ ꯄꯥꯝꯅꯩ꯫ ꯌꯥꯏꯉꯥꯟꯕꯅ ꯂꯦꯝꯖꯩ, ꯉꯥꯟꯕꯅ ꯆꯒꯠꯅꯩ꯫ ꯑꯅꯤꯁꯦ ꯑꯗꯨꯛꯀꯤ ꯃꯇꯤꯛ ꯆꯥꯅꯩ, ꯑꯃꯅ ꯍꯦꯟꯗꯦ, ꯑꯃꯅ ꯋꯥꯠꯇꯦ꯫ ꯅꯨꯄꯤ ꯑꯍꯨꯝꯗꯨ ꯄꯨꯂꯞ ꯄꯨꯜꯂꯤ, ꯃꯁꯥ ꯃꯁꯥꯒꯤ ꯐꯣꯟ ꯂꯣꯏꯅ ꯄꯥꯏꯅꯩ꯫ ꯄꯤꯡꯀꯤꯅ, "ꯅꯨꯄꯤ, ꯑꯩꯈꯣꯏꯁꯨ ꯐꯦꯁꯕꯨꯛ ꯍꯥꯡꯁꯦ꯫" ꯂꯤꯅ, "ꯍꯣꯏ, ꯑꯩ ꯍꯥꯡꯕꯤꯒꯦ꯫" ꯑꯁꯤ ꯍꯥꯏꯔꯒ ꯄꯤꯡꯀꯤꯒꯤ ꯍꯥꯟꯅ ꯍꯥꯡꯉꯤ꯫ ꯄꯤꯡꯀꯤꯅ, "ꯖꯨꯂꯥꯏ ꯀ꯭ꯋꯤꯟꯅ ꯍꯥꯡꯉꯨ꯫ ꯇꯣꯝꯕꯤ, ꯅꯪꯒꯤꯗꯤ?" "ꯇꯣꯝꯕꯤ ꯁꯔꯃꯅ ꯍꯥꯡꯉꯨ, ꯑꯩꯈꯣꯏꯗꯤ ꯕꯥꯃꯣꯟꯅꯤꯅ ꯁꯔꯃ ꯍꯥꯞꯀꯦ꯫" ꯂꯤꯅ, "ꯑꯩꯗꯤ ꯕꯥꯃꯣꯟ ꯅꯨꯄꯥ ꯀꯣꯏꯗꯣꯏꯅꯤ꯫ ꯑꯩ ꯒ꯭ꯌꯥꯝꯆꯥ ꯌꯥꯝ ꯀꯧꯅꯤꯡꯉꯦꯕ꯫ ꯕꯥꯃꯣꯟ ꯃꯆꯥꯁꯦ ꯃꯁꯛꯁꯨ ꯐꯖꯩ꯫ ꯅꯪꯁꯨ ꯃꯨꯔꯒ ꯔꯥꯁꯤ ꯂꯩ꯫" "ꯅꯨꯄꯤ, ꯅꯪꯒꯤꯅ ꯀꯃꯥꯏ ꯍꯥꯡꯗꯣꯏꯕ? ꯅꯪꯁꯨ ꯁꯔꯃ ꯍꯥꯞꯇꯣꯏꯔꯣ, ꯕꯥꯃꯣꯟ ꯅꯨꯄꯥꯗ ꯂꯩꯅꯤ ꯍꯥꯏꯔꯗꯤ?" "ꯑꯣꯟꯊꯣꯛ ꯑꯣꯟꯊꯣꯛꯄ ꯅꯪꯁꯨꯕ꯫ ꯑꯩꯒꯤꯗꯤ ꯂꯤ ꯃꯉꯥꯡ꯫" "ꯅꯨꯄꯤ, ꯅꯪ ꯕꯥꯃꯣꯟ ꯅꯨꯄꯥꯗ ꯂꯩꯗꯣꯏ ꯑꯣꯏꯔꯗꯤ ꯇꯣꯝꯕꯤꯍꯣꯏꯒꯤ ꯃꯥꯟꯇꯣꯞꯇ ꯋꯥꯏ ꯇꯩꯕ ꯇꯝꯃꯣ, ꯑꯗꯨꯒ ꯀꯣꯔꯐꯨ ꯐꯦꯡꯕꯁꯨ ꯇꯝꯍꯧꯔꯣ꯫" ꯑꯍꯨꯝꯗꯨ ꯋꯥꯊꯤ ꯉꯥꯡꯅ ꯉꯥꯡꯅꯗꯅ ꯅꯣꯛꯏ꯫ ꯑꯣꯏꯕ ꯑꯣꯏꯗꯕ ꯃꯥꯒꯤ ꯃꯥꯒꯤ ꯈꯟꯖꯕꯈꯩ ꯍꯥꯏꯔꯤ꯫ ꯄꯤꯡꯀꯤꯅ, "ꯅꯨꯄꯤ, ꯉꯁꯥꯏ ꯌꯥꯏꯉꯥꯟꯕ ꯍꯣꯏꯒꯤ ꯃꯃꯥꯟꯅꯕꯅꯦ ꯍꯥꯏꯗꯅ ꯉꯥꯟꯕ ꯀꯧꯕ ꯑꯃ ꯑꯩꯉꯣꯟꯗꯅꯦ ꯅꯨꯡꯁꯤ ꯍꯥꯏꯔꯝꯃꯤ, ꯄꯣꯁ ꯌꯥꯝ ꯇꯥꯏꯉꯣ꯫" ꯇꯣꯝꯕꯤꯅ, "ꯌꯥꯗꯣꯏꯔꯣ?" "ꯈꯪꯗꯦ꯫ ꯑꯗꯨ ꯇꯜꯂꯤ꯫ ꯅꯣꯏꯁꯨ ꯅꯨꯄꯥ ꯀꯣꯏꯗꯦ, ꯏꯇꯣꯝ ꯀꯣꯏꯕ ꯇꯜꯂꯤ꯫" "ꯑꯩꯗꯤ ꯑꯩꯉꯣꯟꯗ ꯉꯝꯗꯧꯕ ꯅꯨꯄꯥ ꯀꯣꯏꯅꯤ꯫" "ꯑꯩꯗꯤ ꯑꯩꯈꯣꯏ ꯂꯤꯅ ꯅꯨꯄꯥ ꯀꯣꯏꯔꯀꯥꯟꯗ ꯀꯣꯏꯅꯤ꯫" ꯄꯤꯡꯀꯤꯅ, "ꯀꯩꯒꯤ?" "ꯃꯤꯅꯨꯡꯁꯤ ꯈꯪꯗꯕꯤꯁꯤꯅ ꯀꯥꯏꯗꯩ ꯅꯨꯄꯥꯅꯣ ꯀꯣꯏꯗꯣꯏꯁꯦ?" ꯂꯤꯅ, "ꯅꯪ ꯍꯥꯏꯁꯦ ꯑꯩꯁꯦ ꯅꯨꯄꯥ ꯀꯣꯏ ꯐꯪꯂꯣꯏꯁꯤꯔꯣ?" "ꯅꯠꯇꯦꯗ, ꯅꯪꯒꯤ ꯈꯨꯐꯤꯡꯗꯨꯒ ꯅꯨꯄꯥꯒ ꯊꯥ ꯐꯥꯅ ꯆꯠꯂꯣꯏꯍꯦ꯫ ꯐꯥꯏꯅꯦꯜꯂꯤ ꯂꯩꯔꯝꯗꯅꯕ ꯋꯥ ꯇꯣꯛꯅꯤꯌꯦ꯫" "ꯍꯣꯏꯅꯦ, ꯂꯤ, ꯅꯪꯅ ꯅꯨꯄꯥ ꯀꯣꯏꯔꯗꯤ ꯀꯃꯥꯏꯅ ꯀꯣꯏꯗꯣꯏꯅꯣ?" "ꯀꯩꯅꯣ, ꯅꯨꯄꯥ ꯀꯣꯏꯕ ꯍꯥꯏꯕꯣ? ꯀꯣꯏꯅꯔ ꯂꯣꯏꯔꯦ꯫ ꯑꯩ ꯊꯣꯛꯄ ꯗꯔꯀꯥꯔ ꯇꯥꯗꯦ꯫ ꯑꯩꯅ ꯃꯤ ꯐꯨꯅ ꯆꯠꯄꯗ ꯃꯥ ꯄꯨꯕꯤꯅꯤ ꯀꯩꯅꯣ꯫" "ꯅꯪ ꯑꯃꯀꯣ, ꯅꯨꯄꯥꯔ ꯅꯨꯄꯥ ꯅꯠꯇ, ꯅꯨꯄꯤꯔ ꯅꯨꯄꯤ ꯅꯠꯇ, ꯇꯣꯝꯕꯣꯏ ꯑꯣꯟꯒꯦ ꯑꯣꯜꯂꯣꯅ ꯑꯗꯨꯁꯨ ꯅꯠꯇꯦ꯫" ꯁꯤꯅꯦ ꯂꯤ ꯍꯥꯏꯗꯣ꯫" ꯇꯣꯝꯕꯤ ꯄꯤꯡꯀꯤ ꯆꯞ ꯃꯥꯟꯅꯅ, "ꯏ!" ꯇꯣꯝꯕꯤ FB ꯄꯥꯏꯔꯤ꯫ ꯅ꯭ꯌꯨ ꯐꯤꯗ ꯁꯨꯝ ꯌꯦꯡꯂꯤꯉꯩ ꯌꯥꯏꯉꯪꯕ ꯈꯨꯃꯟ꯫ ꯇꯣꯝꯕꯤ ꯆꯪꯂꯒ ꯌꯦꯡꯉꯤ꯫ ꯃꯥꯅ ꯌꯥꯏ ꯑꯣꯏꯔꯝꯒꯗ꯭ꯔꯥ ꯈꯟꯕꯗ ꯑꯣꯏꯔꯝꯃꯤ꯫ ꯇꯣꯝꯕꯤ ꯃꯇꯣꯝꯇ ꯍꯔꯥꯎꯕꯅ ꯌꯥꯗ꯭ꯔꯦ꯫ ꯅꯨꯄꯤ ꯑꯣꯏꯕ ꯅꯈꯣꯏꯁꯦ ꯇꯣꯜꯂꯤꯗꯀꯣ꯫ ꯏꯀꯥꯏ ꯈꯪꯗꯕꯤꯅꯤ ꯍꯥꯏꯈꯤꯒꯗ꯭ꯔꯥ, ꯇꯧꯉꯝꯕꯤꯅꯤ ꯍꯥꯏꯈꯤꯒꯗ꯭ꯔꯥ, ꯃꯤꯅ ꯀꯩ ꯈꯟꯈꯤꯅꯤ ꯍꯥꯏꯗꯅ ꯇꯣꯝꯕꯤ ꯌꯥꯏꯗ ꯐ꯭ꯔꯦꯟ ꯔꯤꯀ꯭ꯋꯦꯁ ꯊꯥꯕ ꯉꯝꯗ꯭ꯔꯦ꯫ ꯑꯗꯨꯕꯨ ꯄꯥꯝꯖꯔꯨꯕꯅ, ꯅꯨꯡꯁꯤꯔꯨꯕꯅ ꯏꯀꯥꯏꯕ ꯇꯣꯛꯂꯒ ꯐ꯭ꯔꯦꯟ ꯔꯤꯀ꯭ꯋꯦꯁ ꯊꯥꯖꯤꯜꯂꯤ꯫ ꯌꯥꯏꯉꯪꯕꯁꯨ ꯑꯣꯟꯂꯥꯏꯟ ꯂꯩꯔꯝꯕꯒ ꯑꯦꯛꯁꯦꯞ ꯇꯧꯔꯛꯏ꯫ ꯃꯦꯁꯦꯟꯖꯔꯗ ꯇꯣꯝꯕꯤꯅ, "ꯌꯥꯏꯉꯟꯕ ꯅꯠꯇ꯭ꯔꯣ?" ꯌꯥꯏꯉꯟꯕ ꯃꯦꯁꯦꯖ ꯁꯤꯟ ꯇꯧꯗꯦ꯫ ꯑꯣꯟꯂꯥꯏꯟꯗꯤ ꯂꯩꯔꯒ ꯇꯣꯝꯕꯤ ꯍꯥꯏꯐꯦꯠꯇꯤ ꯅꯨꯡꯉꯥꯏꯖꯗ꯭ꯔꯦ꯫ ꯄꯤꯡꯀꯤꯗꯤ ꯀꯣꯄꯜ ꯚꯤꯗꯤꯑꯣ ꯌꯦꯡꯉꯒ ꯀꯟꯅ ꯅꯣꯛꯏ꯫ ꯂꯤꯗꯤ ꯆꯥꯕꯩ ꯊꯛꯄ ꯌꯦꯡꯂꯒ ꯁꯥꯎꯔꯤ ꯁꯥꯎꯔꯤ ꯇꯧꯔꯒ ꯃꯨꯔꯨꯝ ꯃꯨꯔꯨꯝ ꯁꯣꯜꯂꯤ꯫ "ꯃꯣꯏꯅ ꯃꯊꯤꯕꯣꯡ ꯆꯥꯔꯒ ꯃꯤꯉꯣꯟꯗ ꯌꯦꯡꯍꯜꯂꯒ ꯅꯣꯏꯗꯅꯦ ꯃꯤꯁꯧ ꯆꯣꯡꯍꯩ, ꯆꯤꯡꯊꯦꯒꯅꯦ ꯐꯩꯗꯦꯒ ꯁꯤꯔꯣꯏ꯫" ꯃꯥꯅ ꯉꯥꯡꯂꯤꯕꯗꯨ ꯑꯅꯤꯗꯨꯗꯤ ꯇꯥꯗꯦ, ꯃꯥꯏ ꯃꯥꯏ ꯊꯣꯛꯄ ꯂꯩꯅꯔꯤꯕꯅꯤ꯫ ꯁꯣꯝꯗꯅ ꯌꯥꯏꯉꯟꯕꯒ ꯉꯥꯟꯕꯒꯅ, ꯉꯥꯡꯕꯅ, "ꯌꯦꯡꯉ, ꯉꯁꯥꯏ ꯅꯨꯄꯤꯗꯣ ꯄꯤꯡꯀꯤ ꯍꯥꯏꯔꯣ?" "ꯎꯝ꯫" "ꯁꯛꯊꯤꯕꯤ, ꯊꯃꯣꯏ ꯍꯨꯔꯥꯟꯕꯤꯗꯣ?" "ꯑꯩ ꯐꯖꯅ ꯍꯥꯏꯕꯤꯒꯦ꯫ ꯌꯥꯔꯛꯇ꯭ꯔꯁꯨ ꯍꯦꯛꯇ ꯐꯥꯗꯧꯅꯤ꯫ ꯑꯩꯗꯤꯅꯦ, ꯃꯥ ꯎꯔꯨꯕꯗꯩ, ꯑꯁ, ꯈꯪꯗ꯭ꯔꯦꯗ, ꯅꯨꯡꯁꯤꯌꯦ ꯁꯛꯊꯤꯕꯤꯗꯣ꯫" "ꯌꯥꯔꯦ ꯅꯪ ꯑꯃꯀꯣ꯫ ꯃꯌꯨꯝ ꯈꯪꯕ꯭ꯔꯣ ꯅꯪ?" "ꯎꯝ, ꯈꯪꯉꯤ꯫ ꯆꯠꯂꯨꯁꯦ ꯍꯥꯏꯒꯦ ꯇꯧꯕꯅꯤ꯫ ꯅꯪ ꯑꯃꯨꯛ ꯌꯥꯔꯣꯏꯅꯦ꯫" "ꯑꯦ, ꯉꯥꯏꯈꯣ꯫ ꯅꯪꯗꯤ ꯀꯃꯥꯏ ꯈꯪꯉꯤꯕ? ꯅꯨꯄꯥ ꯅꯪꯗꯤ ꯑꯩ ꯈꯪꯍꯟꯗꯕꯤ ꯌꯥꯝ ꯇꯧꯔꯝꯃꯤꯗ꯫ ꯅꯔꯣꯟ ꯆꯨꯝꯃꯨ ꯅꯨꯄꯥꯅ, ꯍꯨꯔꯥꯟꯕꯅ꯫" "ꯉꯁꯥꯏ ꯈꯔ ꯄꯤꯛꯄ ꯏꯁꯄꯦꯛ ꯎꯞꯄ ꯅꯨꯄꯤꯗꯣ, ꯑꯗꯣ ꯑꯩꯈꯣꯏ ꯀ꯭ꯂꯥꯁꯃꯦꯠꯅꯤ꯫ ꯑꯗꯣ ꯑꯩꯈꯣꯏ ꯀ꯭ꯂꯥꯁꯃꯦꯠꯅꯤ꯫ ꯑꯩꯅ ꯅꯨꯡꯁꯤꯖꯕꯅꯤ, ꯌꯥꯔꯛꯇꯦ ꯃꯥ ꯂꯨꯝꯕ ꯆꯠꯄꯗ꯫" "ꯅꯨꯄꯥ ꯅꯪꯗꯤ ꯑꯩꯉꯣꯟꯗꯒ ꯀꯩꯝꯇ ꯍꯥꯏꯔꯝꯗꯕꯤ ꯌꯥꯝ ꯇꯧꯔꯝꯃꯤꯅ꯫ ꯏꯍꯦ, ꯅꯪ ꯑꯩ ꯇꯤꯟꯅꯔꯛꯏꯁꯦ ꯉꯁꯤ ꯉꯔꯥꯡꯇ ꯅꯠꯇꯦꯕ꯫ ꯅꯪꯒꯤ ꯋꯥ ꯐꯥꯎ ꯑꯩꯉꯣꯟꯗ ꯂꯣꯠꯂꯕ? ꯌꯥꯔꯦ, ꯑꯩ ꯆꯠꯂꯒꯦ꯫" "ꯅꯨꯄꯥ, ꯉꯥꯏꯈꯣꯁꯦ꯫ ꯑꯩ ꯍꯥꯏꯒꯦ ꯁꯥꯎꯅꯨꯕ꯫ ꯑꯩꯗꯣ ꯁꯨꯃꯥꯏꯅ ꯑꯃꯨꯛꯇ ꯇꯧꯕꯁꯨ ꯅꯠꯇꯦ꯫ ꯑꯗꯨꯗ ꯅꯉꯣꯟꯗ ꯍꯥꯏꯕꯗꯣ ꯏꯀꯥꯏ ꯇꯧꯕꯅꯦꯃꯤ꯫ ꯀꯣꯟꯅ ꯃꯥꯅ ꯌꯥꯔꯀꯥꯟꯗ ꯐꯖꯅ ꯍꯥꯏꯔꯒꯦꯅ꯫" ꯉꯥꯡꯕ ꯅꯨꯡꯉꯥꯏꯇꯕꯗꯨ ꯂꯣꯠꯁꯤꯜꯂꯒ ꯀꯥꯔꯟ ꯇꯧꯔꯒ ꯁꯨꯝꯅ, "ꯌꯥꯔꯦ ꯅꯨꯄꯥ, ꯀꯥꯟꯅꯗꯦ꯫ ꯑꯃꯃꯝ ꯀꯣꯏꯔꯁꯤꯀꯣ꯫" "ꯍꯣꯏ ꯅꯨꯄꯥ꯫" ꯑꯁꯤ ꯍꯥꯏꯔꯒ ꯍꯥꯏ ꯐꯥꯏ ꯇꯧꯅꯩ ꯅꯨꯄꯥ ꯑꯅꯤꯗꯨ꯫ ꯅꯨꯄꯤꯅ ꯌꯥꯕ ꯌꯥꯗꯕ ꯃꯕꯥꯅꯤ ꯑꯃꯃꯝ ꯌꯥꯅꯈ꯭ꯔꯦ꯫ ꯌꯥꯏꯉꯥꯟꯕ, ꯉꯥꯡꯕ ꯑꯅꯤꯃꯛ ꯂꯤꯍꯣꯏꯔꯣꯝꯗ ꯁꯟꯗꯦ ꯈꯨꯗꯤꯡꯒꯤ ꯂꯥꯛꯏ꯫ ꯎꯔꯦ, ꯂꯤꯅ ꯑꯉꯥꯡ ꯑꯃꯒ ꯃꯥꯔꯕꯜ ꯁꯥꯟꯅꯕꯩ ꯃꯨꯟꯅꯔꯒ ꯈꯠꯅꯩꯗꯨ꯫ "ꯑꯉꯥꯡꯅꯤꯅ ꯀꯩꯅꯣ? ꯑꯩꯒꯤꯅꯦ, ꯄꯤꯔꯛꯑꯣꯃꯤ!" "ꯅꯠꯇꯦ, ꯑꯩꯒꯤꯅꯦ꯫ ꯆꯠꯂꯣ ꯑꯗ, ꯊꯥꯖꯤꯟꯅꯦ, ꯄꯤꯔꯛꯑꯣ ꯍꯥꯏꯕꯅꯦ꯫ ꯑꯆꯧꯕ ꯅꯪ ꯌꯥꯎꯕ ꯌꯥꯔꯣꯏꯆꯣ꯫" "ꯀꯔꯤ?" ꯂꯤꯅ ꯑꯉꯥꯡ ꯑꯗꯨ ꯐꯨꯖꯜꯂꯤ꯫ ꯑꯉꯥꯡꯗꯨ ꯀꯞꯄꯒ, "ꯅꯪ ꯑꯩꯈꯣꯏ ꯃꯃꯥꯗ ꯍꯥꯏꯗꯣꯛꯑꯒꯦꯕ, ꯑꯗꯨꯒ ꯐꯨꯍꯟꯒꯦꯕ꯫" "ꯍꯥꯏꯌꯣ, ꯑꯉꯥꯡꯅꯤꯅ, ꯌꯥꯎꯍꯜꯂꯣꯏ ꯅꯪ꯫" ꯀꯔꯤꯅꯣ? ꯑꯉꯥꯡꯁꯤꯒ ꯆꯞ ꯃꯥꯟꯅꯩꯁꯤꯅ꯫ ꯁꯤ ꯅꯨꯄꯤꯁꯤꯗꯤꯕ ꯑꯉꯥꯡꯁꯤ ꯐꯨꯏ ꯃꯥꯜꯂꯦ, ꯀꯞꯄꯒ ꯆꯠꯈ꯭ꯔꯦꯅꯦ꯫ ꯉꯥꯡꯕꯅ, "ꯑꯣꯏ ꯅꯨꯄꯥ, ꯄꯤꯡꯀꯤ ꯍꯣꯏ ꯅꯠꯇ꯭ꯔꯣ ꯑꯥꯗ ꯂꯥꯛꯏꯁꯦ?" "ꯃꯥꯅꯦ, ꯀꯧꯔꯣ ꯋꯥꯔꯤ ꯁꯥꯁꯦ꯫" "ꯄꯤꯡꯀꯤ, ꯁꯤ ꯂꯥꯛꯑꯣ꯫" "ꯑꯦ, ꯌꯥꯏꯉꯪꯕ, ꯅꯣꯏꯗꯤ ꯁꯤꯗ ꯀꯩꯗꯧꯔꯤꯕ?" "ꯁꯨꯝ ꯂꯥꯛꯄꯅꯤꯗ, ꯍꯥꯏꯗꯤ ꯅꯪ ꯂꯨꯝꯕ꯫" ꯈꯨꯝꯂꯛꯏꯗꯨ ꯉꯥꯡꯕꯅꯤ꯫ ꯄꯤꯡꯀꯤꯅ, "ꯌꯣꯡ ꯅꯪꯁꯨ ꯌꯥꯎꯔꯛꯏꯕꯣꯏꯔꯦ?" "ꯍꯣꯏꯅꯦ ꯁꯛꯊꯤꯕꯤ, ꯅꯪ ꯌꯦꯡꯕ ꯂꯥꯛꯏꯕ꯫" "ꯑꯩ ꯁꯛꯁꯦ ꯌꯣꯡ ꯅꯪꯅ ꯌꯦꯡꯅꯕ ꯅꯠꯇꯤꯌꯦ꯫" "ꯇꯠ! ꯏꯅꯦ ꯃꯤꯀꯨꯅ ꯅꯪꯁꯦ ꯑꯩꯅ ꯌꯦꯡꯅꯕ ꯄꯣꯛꯏꯅꯤꯅꯦ ꯈꯪꯉꯕ?" "ꯌꯣꯡ ꯅꯪꯒꯤꯁꯦ ꯃꯤ ꯎꯁꯤꯠꯇ꯭ꯔꯤꯔꯥ? ꯅꯪ ꯂꯩꯔꯝꯃꯨ꯫" ꯄꯤꯡꯀꯤꯅ ꯉꯥꯡꯕꯕꯨ ꯃꯁꯝ ꯐꯣꯏꯔꯒ ꯅꯥꯀꯟ ꯑꯃꯗ ꯈꯠꯅꯔꯤ꯫ ꯌꯥꯏꯅ, "ꯇꯣꯝꯕꯤ, ꯅꯣꯏ ꯀꯥꯏ ꯆꯠꯇꯣꯏꯅꯣ?" ꯇꯣꯝꯕꯤ, ꯌꯥꯏꯉꯟꯕꯅ ꯑꯍꯥꯟꯕꯅꯤ ꯋꯥꯒ ꯍꯪꯂꯛꯄ꯫ ꯃꯕꯥꯅꯤꯗꯪꯒ ꯂꯩꯕꯁꯤ ꯇꯣꯝꯕꯤ ꯇꯧꯐꯝ ꯈꯪꯗ꯭ꯔꯤ, ꯏꯀꯥꯏꯔꯦ꯫ ꯍꯨꯔꯥꯟꯕ ꯃꯀꯣꯛꯇ ꯅꯥꯄꯤ ꯄꯛꯂꯦꯗꯨꯗꯤ ꯇꯣꯝꯕꯤꯅ ꯇꯧꯔꯤꯁꯤ꯫ "ꯂꯤꯗꯣ, ꯃꯥ ꯊꯤꯕ ꯂꯥꯛꯄ꯫" "ꯂꯤꯔꯣ? ꯇꯨ, ꯑꯥꯗ ꯁꯥꯟꯅꯩꯁꯦ, ꯑꯉꯥꯡ ꯑꯃꯒ ꯐꯨꯅꯈꯤꯕꯅꯤ꯫" "ꯑꯍꯥ, ꯑꯩ ꯆꯠꯂꯤ, ꯑꯝꯇ ꯌꯦꯡꯂꯨꯒꯦ꯫" ꯌꯥꯏꯉꯪꯕ ꯅꯣꯛꯇꯨꯅ ꯂꯩꯍꯧꯏ꯫ ꯍꯥꯏꯅ ꯍꯥꯏꯅ ꯂꯤꯗꯨ ꯈꯠꯅꯕ ꯂꯦꯞꯄꯝꯗ꯭ꯔꯤ꯫ ꯉꯁꯥꯏ ꯃꯃꯥ ꯄꯨꯔꯛꯀꯦ ꯍꯥꯏꯔꯝꯕꯗꯨ ꯃꯃꯥ ꯄꯨꯗꯨꯅ ꯂꯥꯛꯏ꯫ ꯂꯤꯒ ꯀꯟꯅ ꯈꯠꯅꯔꯤ꯫ "ꯅꯪꯅ ꯏꯆꯥ ꯐꯨꯏꯅꯦ?" ꯐꯨꯏ, ꯃꯆꯤꯜ ꯊꯤꯕꯩ꯫ ꯏꯆꯥꯗ ꯍꯦꯛꯇ ꯐꯨ ꯌꯥꯕ꯭ꯔꯣ ꯍꯥ? ꯑꯉꯥꯡꯅꯦꯅ ꯅꯃꯥ ꯅꯄꯥꯅ ꯋꯥꯔꯛꯇ꯭ꯔꯣ ꯅꯪ?" ꯈꯪꯍꯧꯗꯦ, ꯃꯃꯥ ꯃꯄꯥ ꯄꯜꯂꯛꯄꯗꯨꯗ ꯃꯧ ꯑꯗꯨ ꯂꯤꯅ ꯈꯣꯡꯄꯥꯛꯅ ꯀꯥꯎꯈꯤꯕ꯫ ꯑꯉꯥꯡ ꯑꯍꯜ ꯈꯥꯏꯗꯈꯩ ꯐꯨꯗꯕꯗꯨ ꯃꯧꯗꯨꯗ ꯂꯤꯒꯤ ꯑꯁꯥꯎꯕꯗꯨ ꯐꯨꯗꯣꯔꯛꯏ꯫ ꯃꯧꯗꯨꯅ ꯄꯤꯛꯄꯒ ꯂꯤꯅꯒ ꯐꯨꯔꯛꯄꯗꯨꯗ ꯂꯦꯡꯕ ꯉꯝꯗ꯭ꯔꯤ꯫ ꯇꯣꯝꯕꯤ, ꯌꯥꯏ, ꯄꯤꯡꯀꯤ, ꯉꯥꯡꯕ ꯂꯣꯏꯅ ꯆꯦꯟꯁꯤꯜꯂꯛꯏ꯫ ꯈꯥꯝꯗꯣꯛꯅꯕ ꯍꯣꯠꯅꯩ꯫ ꯌꯥꯏꯉꯥꯟꯕꯅ ꯂꯤꯗꯨ ꯐꯥꯖꯤꯟꯈ꯭ꯔꯦ꯫ ꯑꯗꯨ ꯑꯣꯏꯔꯁꯨ ꯃꯆꯤꯜꯗꯨꯅ ꯉꯥꯡꯕꯗꯤ ꯂꯦꯞꯇꯦ꯫ ꯂꯤ ꯀꯞꯅ ꯀꯞꯅ ꯁꯥꯎꯅ ꯍꯥꯏꯔꯤ, "ꯍꯣꯏ, ꯅꯣꯏꯒꯨꯝꯕ ꯆꯍꯤ ꯁꯨꯗꯅ ꯈꯠꯂꯤ ꯈꯠꯂꯤ ꯅꯌꯨꯝ ꯄꯥꯟꯁꯤꯜꯂꯒ ꯅꯆꯥ ꯄꯣꯛꯂꯒ ꯃꯊꯣꯡ ꯃꯔꯝ ꯈꯪꯗꯕ ꯅꯣꯏꯅꯁꯨ ꯑꯩꯒꯤ ꯏꯃꯥ ꯏꯄꯥ ꯄꯟꯕ ꯌꯥꯕ꯭ꯔꯣ? ꯃꯇꯨꯡ ꯏꯃꯥ ꯍꯦꯛ ꯄꯜꯂꯛꯑꯕ ꯅꯣꯏ ꯂꯣꯏꯅ ꯍꯥꯠꯇꯧꯅꯤ ꯈꯪ꯫ ꯑꯩ ꯏꯃꯥꯅ ꯅꯣꯏꯗ ꯀꯩ ꯂꯥꯟꯒꯦ?" ꯋꯥꯗꯨ ꯃꯈꯥ ꯇꯥꯗ꯭ꯔꯦ, ꯍꯤꯛ ꯍꯤꯛ ꯂꯥꯎꯅ ꯀꯞꯂꯤ꯫ ꯅꯨꯃꯤꯗꯥꯡꯅꯤ꯫ ꯍꯦꯃꯟꯇꯅ, "ꯕꯦꯝꯃ, ꯅꯪ ꯉꯁꯥꯏ ꯃꯈꯥꯔꯣꯝꯒꯤ ꯃꯧꯗꯨꯒ ꯈꯠꯅꯩ ꯍꯥꯏ꯫ ꯍꯩ, ꯀꯩꯒꯤꯅꯣꯅꯦ? ꯏꯄꯥꯅ ꯅꯪ ꯃꯤ ꯈꯠꯅꯅꯨ, ꯅꯨꯄꯤꯗꯧꯅ ꯂꯦꯝꯅ ꯂꯩꯌꯨ ꯍꯥꯏꯕ ꯅꯠꯇ꯭ꯔꯣ?" "ꯃꯣꯏꯗ ꯑꯩꯈꯣꯏ ꯃꯥꯅ ꯀꯩ ꯂꯥꯟꯈ꯭ꯔꯒꯦ? ꯃꯣꯏꯒꯨꯝꯕꯅ ꯍꯦꯛꯇ ꯄꯟꯕ ꯌꯥꯕ꯭ꯔꯣ? ꯍꯥꯠꯂꯝꯗ꯭ꯔꯤꯗꯣ ꯐꯔꯕꯅꯦ꯫ ꯑꯩ ꯆꯥꯛ ꯆꯥꯅꯤꯡꯗꯦ꯫" ꯂꯤ ꯁꯥꯎꯔꯒ ꯆꯪꯈ꯭ꯔꯦ ꯃꯥꯏ ꯀꯥꯗ꯫ ꯋꯥ ꯑꯃꯠꯇ ꯍꯥꯏꯕ ꯌꯥꯗꯦ꯫ ꯀꯩꯗꯧꯗꯣꯏꯅꯣ ꯈꯪꯗ꯭ꯔꯦꯅꯦ꯫ ꯂꯩꯁꯤꯅ, "ꯌꯥꯔꯦ ꯕꯕꯥ, ꯍꯣꯔꯦꯟ ꯊꯦꯝꯃꯒꯦ ꯑꯩ꯫ ꯑꯃꯨꯛ ꯀꯞꯂꯝꯃꯅꯤ, ꯉꯁꯥꯏꯗꯩ ꯀꯞꯄꯤꯅꯤ꯫ ꯃꯣꯏ ꯃꯧꯗꯨꯗꯤ ꯀꯩꯝꯇ ꯁꯣꯛꯇꯦ ꯍꯥꯏꯕ꯭ꯔꯣ?" "ꯗꯣꯛꯇꯔꯗ ꯄꯨꯏ ꯍꯥꯏꯕꯅꯦ꯫ ꯑꯇꯩꯗꯤ ꯀꯩꯝꯇ ꯍꯥꯏꯔꯝꯗ꯭ꯔꯣ?" "ꯀꯩꯕꯨ ꯍꯥꯏꯗꯣꯔꯤꯒꯦ? ꯕꯕꯥ, ꯐꯠ ꯆꯠꯄꯤꯔꯨꯔꯣ꯫" ꯂꯤꯍꯣꯏꯒꯤ ꯏꯃꯨꯡꯗꯨ ꯏꯃꯨꯡꯒ ꯆꯪꯅꯗꯦ ꯍꯥꯏꯗꯤ ꯂꯤ ꯃꯤꯒ ꯇꯤꯟꯅꯕ ꯌꯥꯗꯦ, ꯍꯦꯛꯇ ꯁꯥꯎꯒꯠꯂꯤ꯫ ꯑꯗꯨꯅ ꯃꯤ ꯍꯦꯛꯇ ꯈꯠꯅꯒꯠꯂꯤ꯫ ꯄꯤꯡꯀꯤ ꯇꯣꯝꯕꯤꯁꯤꯅ ꯂꯤꯒꯤ ꯃꯒꯨꯟ ꯈꯪꯅ ꯇꯤꯟꯅꯩ꯫ ꯃꯣꯏ ꯑꯍꯨꯝ ꯐꯥꯎ ꯑꯃꯨꯛ ꯑꯃꯨꯛ ꯈꯠꯅꯩꯅꯤ꯫ ꯂꯤ ꯐꯃꯨꯡꯗ ꯐꯝꯂꯒ ꯀꯞꯄꯤ, ꯐꯣꯟꯗꯨꯁꯨ ꯃꯦꯠꯂꯤ꯫ ꯐꯦꯁꯕꯨꯛ ꯌꯦꯡꯂꯤꯉꯩꯗ ꯃꯦꯁꯦꯟꯖꯔꯗ ꯃꯩꯔꯥꯕ ꯁꯔꯃ, "ꯍꯩ, ꯂꯤ꯫ ꯑꯩꯗꯤ ꯕ꯭ꯔꯥꯍꯃꯟ ꯀꯥꯡꯕꯨꯁꯦ ꯌꯥꯝ ꯉꯥꯎꯖꯩ꯫ ꯃꯨꯇꯛ ꯇꯧꯔꯒ ꯔꯥꯁꯤ ꯂꯣꯏꯅ ꯂꯩ꯫" ꯃꯩꯔꯥꯕ ꯁꯔꯃ, ꯂꯤ ꯁꯔꯃ ꯍꯥꯏꯅ ꯎꯕꯗꯨꯗ ꯃꯥꯅ ꯍꯥꯏꯈꯤꯕ ꯋꯥꯈꯜꯗꯨ ꯂꯥꯛꯄꯅꯤ꯫ ꯉꯥꯏꯍꯥꯛꯇꯨꯗ ꯂꯤꯁꯨ ꯕ꯭ꯔꯥꯍꯃꯟ ꯃꯆꯥꯔꯣ?" "ꯀꯩꯗꯧꯔꯦ?" "ꯁꯨꯝ ꯈꯪꯅꯁꯦ꯫" "ꯀꯩ ꯈꯪꯅꯕꯅꯣ?" "ꯐ꯭ꯔꯦꯟ ꯑꯣꯏꯅ꯫" "ꯅꯪ ꯐꯣꯇꯣ ꯑꯝꯇ ꯊꯥꯔꯛꯑꯣ꯫ ꯄ꯭ꯔꯣꯐꯥꯏꯜꯗ ꯌꯦꯡꯉꯣ꯫" "ꯌꯦꯡ ꯌꯥꯗꯤꯌꯦ꯫" "ꯇꯣ꯫" "ꯀꯩ ꯂꯝꯗꯩꯅꯣ?" "ꯂꯪꯊꯕꯥꯜ꯫" "ꯅꯪꯗꯤ?" "ꯑꯩꯗꯤ ꯈꯨꯝꯕꯣꯡꯗꯩ꯫ ꯍꯧꯖꯤꯛꯇꯤ ꯑꯩ ꯑꯥꯎꯠꯁꯥꯏꯗꯇ ꯂꯩ, ꯗꯨꯕꯥꯏꯗ ꯂꯥꯏꯔꯤꯛ ꯇꯝꯃꯤ꯫" "ꯑꯗꯣ ꯅꯪꯁꯦ ꯇ꯭ꯔꯥꯏꯕꯂꯣ?" "ꯅꯠꯇꯦ꯫" "ꯅꯪ ꯐꯣꯇꯣꯁꯦ ꯇ꯭ꯔꯥꯏꯕ ꯃꯥꯜꯂꯨꯔꯦ꯫" "ꯐꯣꯇꯣ ꯁꯨꯠ ꯇꯧꯕꯩꯅꯦ꯫" "ꯅꯪꯗꯣ ꯀ꯭ꯂꯥꯁ ꯀꯌꯥꯅꯣ?" "9꯫" "ꯃꯥꯟꯅꯩ꯫ ꯑꯩꯁꯨ ꯍꯟꯗꯛꯇꯤ 11, 12ꯁꯦ ꯃꯅꯤꯄꯨꯔꯗ ꯑꯣꯏꯅ ꯇꯝꯕ ꯇꯥꯔꯦ꯫" "Good night.'" "ꯉꯥꯏꯈꯣ꯫" ꯑꯣꯐꯂꯥꯏꯟ ꯂꯩꯈ꯭ꯔꯦ꯫ ꯃꯩꯔꯥꯕꯅ, "ꯑꯁ, ꯁꯤ ꯀꯣꯏꯗ ꯌꯥꯗ꯭ꯔꯦ꯫ ꯑꯩ ꯃꯥ ꯄꯥꯝꯃꯦ꯫ ꯑꯗꯨꯒ ꯃꯁꯤꯅ ꯀꯃꯥꯏꯅ? ꯑꯁ, ꯈꯪꯗꯦꯗ꯫ ꯑꯩ ꯃꯥ ꯄꯥꯝꯃꯦ꯫ ꯃꯅꯤꯄꯨꯔ ꯊꯣꯛꯇꯕ ꯌꯥꯗ꯭ꯔꯦ꯫" "ꯒꯨꯗ ꯃꯣꯔꯅꯤꯡ, ꯕꯦꯝꯃ꯫" ꯂꯦ ꯍꯀꯥꯝ ꯋꯥ ꯋꯥ ꯆꯦꯜꯂꯒ ꯎꯏꯔꯨꯝ ꯎꯏꯔꯨꯝ ꯇꯧꯔꯒ ꯃꯔꯣꯟ ꯁꯨꯕꯣꯏ ꯁꯨꯗꯕꯣꯏ, "ꯃꯣꯔꯅꯤꯡ, ꯄꯥꯎ꯫" "ꯕ꯭ꯔꯁ ꯇꯧꯔꯕꯣ?" "ꯇꯧꯗꯦ, ꯆꯦ꯫" "ꯆꯠꯂꯣ, ꯍꯥꯟꯅ ꯇꯧꯔꯨꯆꯣ꯫" "ꯆꯥ ꯍꯥꯟꯅ ꯊꯛꯀꯦ꯫" "ꯇꯨꯀꯠꯆꯩ, ꯆꯠꯂꯣ꯫" ꯐꯦꯠ ꯐꯥꯠ ꯇꯧꯔꯝꯃꯒ ꯆꯪꯈ꯭ꯔꯦ꯫ ꯁꯥꯎꯔꯤꯅꯦꯅ ꯃꯆꯤꯜꯗꯨꯅ ꯂꯝꯃꯨꯛ ꯇꯨꯝꯊꯣꯛꯑꯒ ꯃꯃꯤꯠꯀꯥꯗꯨ ꯐꯩꯅ ꯌꯦꯡꯂꯝꯂꯒ ꯒꯝ ꯒꯝ ꯆꯪꯈ꯭ꯔꯦ꯫ ꯍꯦꯃꯟꯇ, ꯂꯩꯁꯤ ꯌꯦꯡꯅꯗꯨꯅ ꯅꯣꯛꯍꯧꯔꯤ꯫ ꯁꯧ ꯁꯧ ꯂꯥꯎꯅ ꯁ꯭ꯀꯨꯜ ꯆꯠꯄꯒꯤ ꯗ꯭ꯔꯦꯁ ꯂꯣꯏꯁꯤꯟꯅꯕ ꯂꯥꯛꯅꯔꯤ꯫ ꯂꯤ ꯁꯥꯎꯔꯤ ꯁꯥꯎꯔꯤ ꯇꯧꯅ ꯂꯥꯎꯔꯤ, "ꯆꯦ, ꯑꯩꯒꯤ ꯇꯥꯏ ꯀꯥꯏ ꯂꯩꯒꯦ?" ꯂꯩꯁꯤꯁꯨ ꯀꯣꯂꯦꯖ ꯀꯥꯕꯒꯤ ꯗ꯭ꯔꯦꯁ ꯂꯣꯏꯁꯤꯜꯂꯤ꯫ ꯃꯅꯥꯎꯅꯨꯄꯤ ꯇꯥꯅꯕ ꯈꯣꯟꯖꯦꯜ ꯀꯜꯂꯞꯅ ꯂꯥꯎꯔꯛꯏ, "ꯅꯪꯕꯨ ꯇꯥꯏꯗꯣ ꯉꯔꯥꯡ ꯃꯐꯝ ꯆꯥꯅ ꯊꯝꯂꯝꯃꯨ ꯌꯥꯗ꯭ꯔꯕꯣ?" "ꯑꯗꯨ ꯈꯪꯗ꯭ꯔꯤꯕ, ꯑꯃꯨꯛꯇ ꯄꯤꯌꯨ ꯂꯥꯛꯑꯣ!" ꯂꯩꯁꯤꯁꯨ ꯁꯥꯎꯔꯤ ꯁꯥꯎꯔꯤ ꯇꯧꯗꯨꯅ ꯂꯤꯒꯤ ꯀꯥꯗ ꯆꯪꯂꯛꯏ꯫ "ꯅꯪꯕꯨ ꯇꯥꯏꯗ ꯀꯥꯏꯗ ꯊꯝꯂꯤꯅꯣ? ꯈꯪꯗꯕꯩ ꯅꯠꯇ꯭ꯔꯣ ꯑꯩꯅ ꯍꯪꯉꯤꯁꯦ?" ꯇꯟꯖꯥꯗꯨꯗ ꯍꯦꯃꯟꯇꯁꯨ ꯃꯇꯥꯡ ꯆꯥꯅ ꯆꯪꯂꯛꯏ꯫ "ꯀꯩꯗꯧꯔꯦ? ꯍꯧꯖꯤꯛ ꯐꯥꯎꯁꯨ ꯁ꯭ꯀꯨꯜ ꯗ꯭ꯔꯦꯁ ꯂꯣꯏꯁꯤꯟꯕ ꯂꯣꯏꯗ꯭ꯔꯗꯤ?" "ꯑꯩꯈꯣꯏ ꯅꯥꯎꯒꯤ ꯇꯥꯏ ꯊꯤꯕ ꯈꯪꯗ꯭ꯔꯤ꯫" ꯍꯦꯃꯟꯇꯅ ꯅꯣꯛꯂꯗꯨꯅ ꯐꯥꯒꯤ ꯑꯣꯏ ꯀꯩ ꯑꯣꯏ꯫ ꯂꯥꯛꯑꯣ, ꯂꯥꯛꯑꯣ, ꯊꯦꯡꯉꯅꯤ꯫ ꯁ꯭ꯀꯨꯜꯗ ꯇꯥꯏ ꯑꯃ ꯀꯣꯛ ꯂꯩꯔ ꯂꯣꯏꯔꯦ꯫" ꯂꯤ ꯅꯣꯛꯃꯤ ꯅꯣꯛꯃꯤ ꯇꯧꯔꯒ ꯃꯥꯒꯤ ꯁ꯭ꯀꯨꯜ ꯗ꯭ꯔꯦꯁ ꯂꯣꯏꯁꯤꯜꯂꯕꯗꯨ ꯑꯃꯨꯛ ꯃꯈꯥ ꯇꯥꯊꯩ꯫ ꯃꯄꯥꯅ ꯇꯥꯏꯗꯨ ꯂꯩꯕꯤꯔꯝꯃꯒ ꯁ꯭ꯀꯨꯜꯗ ꯊꯥꯗꯔꯝꯃꯤ꯫ ꯇꯁꯦꯡꯅꯃꯛꯇꯤ ꯇꯥꯏꯗꯨ ꯃꯥꯡꯕ ꯅꯠꯇꯦ꯫ ꯂꯤꯅ ꯇꯥꯏꯗꯨ ꯂꯣꯠꯁꯤꯜꯂꯒ ꯏꯁꯧ ꯂꯥꯡꯁꯟꯅꯔꯤꯕꯅꯤ꯫ ꯃꯥꯅ ꯑꯅꯧꯕ ꯑꯃ ꯄꯥꯝꯕꯩ ꯊꯑꯣꯏꯅ ꯇꯧꯔꯤꯕꯅꯤ꯫ ꯃꯥꯒꯤꯗꯤ ꯃꯍꯧꯁꯥꯅꯤ꯫ ꯃꯄꯥ ꯃꯆꯦꯅ ꯑꯗꯨꯝ ꯈꯪꯂꯕꯅꯤ, ꯑꯗꯨꯅ ꯊꯦꯝꯃꯒ ꯁ꯭ꯀꯨꯜ ꯂꯥꯛꯍꯜꯂꯤꯕꯅꯤ꯫ ꯃꯇꯝꯗꯨ ꯑꯣꯖꯥ ꯂꯥꯛꯇ꯭ꯔꯤ꯫ ꯌꯥꯏꯉꯪꯕ ꯂꯤꯒꯤ ꯃꯅꯥꯛꯇ ꯂꯥꯛꯏ꯫ "ꯂꯤ, ꯅꯪ ꯑꯩꯅ ꯍꯥꯏꯕꯁꯤ ꯁꯨꯡꯌꯥ ꯌꯥꯔꯔꯣꯏꯗ꯭ꯔꯣ?" ꯂꯤ ꯈꯔ ꯀꯛꯂꯞꯅ, "ꯌꯥꯔꯣꯏ, ꯁꯨꯡꯌꯥ ꯌꯥꯔꯣꯏ꯫ ꯅꯪ ꯑꯩꯒꯤ ꯂꯝꯕꯤꯗ ꯑꯃꯨꯛ ꯍꯟꯅ ꯌꯦꯜꯂꯛꯀꯅꯨ ꯍꯥꯏꯔꯒ ꯉꯁꯤꯁꯨ ꯑꯃꯨꯛ꯫ ꯅꯪꯒꯤꯁꯤ ꯃꯤ ꯎꯁꯤꯠꯇ꯭ꯔꯤꯔꯣ? ꯍꯟꯗꯛꯅ ꯂꯥꯁꯅꯤ꯫ ꯅꯪ ꯑꯃꯨꯛ ꯍꯟꯅ ꯌꯦꯜꯂꯛꯂꯕꯗꯤ, ꯂꯤꯕꯨ ꯐꯠꯇꯦ ꯍꯥꯏꯒꯅꯨ꯫ ꯋꯥ ꯑꯝꯇ ꯍꯥꯏꯒꯦꯁꯦ, ꯁꯤꯗꯪꯗꯤ ꯇꯥꯈꯣ꯫" ꯂꯤ ꯀꯩꯝꯇ ꯈꯨꯝꯗꯦ꯫ ꯍꯥꯏꯔꯣ ꯇꯥꯔꯒꯦ ꯍꯥꯏꯕꯒꯤ ꯃꯑꯣꯡꯅꯤ ꯃꯥꯒꯤꯗꯣ꯫ "ꯑꯩ ꯅꯪꯉꯣꯟꯗꯒꯤ ꯂꯥꯞꯄꯗꯤ ꯉꯝꯃꯣꯏ꯫ ꯑꯗꯨꯕꯨ ꯅꯪ ꯅꯨꯡꯁꯤꯌꯦꯁꯨ ꯑꯩ ꯍꯥꯏꯔꯔꯣꯏꯒꯦ꯫ ꯅꯪꯒꯤ ꯅꯨꯡꯁꯤꯕꯁꯤ ꯂꯣꯠꯁꯤꯜꯂꯒꯦ꯫ ꯑꯗꯨꯕꯨ ꯅꯪꯒ ꯅꯛꯅꯕ ꯌꯥꯕꯒꯤ ꯆꯥꯟꯁ ꯑꯃꯠꯇꯗꯤ ꯄꯤꯌꯨ꯫ ꯁꯤꯃꯇꯪꯗꯤ ꯌꯥꯕꯤꯌꯨ꯫" "ꯐꯔꯦ, ꯑꯗꯨꯗꯤ ꯐ꯭ꯔꯦꯟ ꯑꯣꯏꯅ ꯂꯣꯏꯅꯕꯩ ꯑꯌꯥꯕ ꯄꯤꯔꯒꯦ꯫ ꯑꯗꯨ ꯑꯣꯏꯔꯁꯨ ꯐ꯭ꯔꯦꯟꯒꯤ ꯅꯃꯥꯗ ꯑꯩꯉꯣꯟꯗ ꯍꯦꯟꯅ ꯅꯛꯁꯜꯂꯛꯀꯦ ꯈꯟꯕꯗꯤ ꯌꯥꯔꯣꯏ꯫" ꯀ꯭ꯂꯥꯁꯇ ꯂꯩꯔꯤꯕ ꯃꯌꯥꯝꯗꯨꯁꯨ ꯃꯕꯥꯅꯤꯒꯤ ꯋꯥꯔꯤꯗꯨ ꯇꯨꯃꯤꯟꯅ ꯇꯥꯔꯤ꯫ ꯈꯔ ꯑꯃꯗꯤ ꯂꯤꯁꯦ ꯊꯃꯣꯏ ꯀꯟꯃꯜꯂꯤ, ꯑꯁꯨꯛ ꯐꯖꯕ, ꯂꯥꯏꯔꯤꯛꯁꯨ ꯍꯩꯕ, ꯄꯩꯁꯥꯁꯨ ꯄꯥꯏꯕ ꯅꯨꯄꯥ ꯑꯃꯅ ꯅꯨꯡꯁꯤ ꯄꯥꯝꯃꯤ ꯍꯥꯏꯕꯗ ꯌꯥꯗ꯭ꯔꯤꯕ ꯃꯥꯏ ꯊꯃꯣꯏꯁꯤ ꯀꯔꯤꯅꯣꯃꯤ ꯍꯥꯏꯅꯔꯤ꯫ ꯂꯤ ꯍꯥꯏꯕꯤ ꯃꯥꯅ ꯌꯥꯏꯗ ꯂꯧꯔꯤꯕ ꯁꯛꯂꯣꯟ ꯑꯁꯤꯅ ꯀꯔꯤ ꯑꯃꯨꯛ? ꯃꯉꯣꯟꯗꯅ ꯀꯔꯤ ꯗꯁꯥ ꯑꯃꯨꯛ ꯄꯤꯗꯧꯔꯤꯕ? ꯊꯃꯣꯏ ꯄꯥꯟꯗꯕꯤ, ꯌꯦꯡꯁꯤ ꯀꯨꯝꯍꯩ, ꯇꯥꯏꯕꯪꯒꯤ ꯂꯤꯂꯥ꯫